ꯃꯃꯥꯡ ꯆꯍꯤꯒꯤ ꯑꯣꯒꯁ ኩꯟꯊ꯭ꯔꯥꯃꯥꯊꯣꯏꯗ ꯂꯩꯈꯤꯗ꯭ꯔꯕ ꯁꯦꯛꯃꯥꯏꯗꯒꯤ ꯇꯦꯡꯀꯔ ꯗ꯭ꯔꯥꯏꯚꯔ ꯃꯥꯏꯕꯝ ꯀꯤꯁꯟꯒꯤ ꯏꯃꯨꯡ ꯃꯅꯨꯡꯗ ꯀꯣꯑꯣꯔꯗꯤꯅꯦꯇꯤꯡ ꯀꯃꯤꯇꯤ ꯄꯣꯜ ꯑꯦꯟ ꯕꯜꯛ LPG ꯗ꯭ꯔꯥꯏꯚꯔꯁꯅ ꯂꯨꯄꯥ ꯂꯥꯈ 1,50,000ꯒꯤ ꯁꯦꯟꯐꯝ ꯉꯁꯤ ꯗ꯭ꯔꯥꯏꯚꯔꯁ ꯗꯦꯒ ꯃꯔꯤ ꯂꯩꯅꯅ ꯃꯇꯦꯡ ꯄꯥꯡꯈ꯭ꯔꯦ꯫ ꯁꯦꯟꯐꯝꯁꯤꯡ ꯑꯗꯨ ꯃꯥꯂꯦꯝ ꯑꯣꯏꯜ ꯗꯤꯄꯣꯠꯇ ꯀꯃꯤꯇꯤꯒꯤ ꯊꯧ ꯄꯨꯕꯁꯤꯡꯅ ꯂꯩꯈꯤꯗ꯭ꯔꯕ ꯗ꯭ꯔꯥꯏꯚꯔ ꯃꯥꯏꯕꯝ ꯀꯤꯁꯟꯒꯤ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈꯤꯕꯅꯤ꯫ ꯁꯦꯟꯐꯝ ꯈꯨꯠꯁꯤꯟꯅꯕ ꯑꯗꯨꯒ ꯃꯔꯤ ꯂꯩꯅꯅ ꯀꯣꯑꯣꯔꯗꯤꯅꯦꯇꯤꯡ ꯀꯃꯤꯇꯤ ꯄꯣꯜ ꯑꯦꯟ ꯕꯜꯛ LPG ꯗ꯭ꯔꯥꯏꯚꯔꯁꯀꯤ ꯖꯦꯅꯔꯦꯜ ꯁꯦꯀ꯭ꯔꯦꯇꯔꯤ ꯑꯦꯟ ꯁꯥꯃꯨꯡꯅ ꯍꯥꯏ ꯉꯁꯤ ꯗ꯭ꯔꯥꯏꯚꯔꯁ ꯗꯦꯒ ꯏꯔꯣꯏꯅꯅ ꯁꯦꯛꯃꯥꯏꯗꯒꯤ ꯂꯩꯈꯤꯗ꯭ꯔꯕ ꯇꯦꯡꯀꯔ ꯗ꯭ꯔꯥꯏꯚꯔ ꯃꯥꯏꯕꯝ ꯀꯤꯁꯟꯒꯤ ꯏꯃꯨꯡ ꯃꯅꯨꯡꯗ ꯂꯨꯄꯥ ꯂꯥꯈ 1,50,000ꯒꯤ ꯁꯦꯟꯐꯝ ꯑꯁꯤ ꯃꯇꯦꯡ ꯄꯥꯡꯕꯅꯤ꯫ ꯁꯦꯟꯐꯝꯁꯤꯡ ꯑꯁꯤ IOCLꯒꯤ ꯒꯥꯔꯤ 363, LPG ꯄꯨꯕ ꯒꯥꯔꯤ 138 ꯑꯃꯗꯤ BPCL, HPCL ꯑꯃꯁꯨꯡ ATFꯒꯤ ꯒꯥꯔꯤ 13 ꯔꯣꯝꯅ ꯈꯥꯏꯒꯠꯅꯕꯅꯤ꯫ ꯒꯥꯔꯤ ꯈꯔꯗꯤ ꯇꯦꯟꯗꯔ ꯀꯛꯈꯤꯕ, ꯁꯦꯝꯕꯒꯤ ꯋꯥꯔꯛꯁꯣꯞꯇ ꯊꯝꯈꯤꯕ, ꯅꯣꯡ ꯆꯤꯡꯒꯤ ꯐꯤꯚꯝ ꯐꯠꯇꯕꯅ ꯂꯝꯕꯤꯗ ꯄꯜꯂꯒ ꯂꯩꯈꯤꯕ ꯑꯃꯗꯤ ꯏꯔꯥꯡ ꯀꯟꯈꯤꯕꯅ ꯃꯔꯝ ꯑꯣꯏꯔꯒ ꯁꯦꯜ ꯈꯥꯏꯒꯠꯅꯕꯗ ꯈꯨꯗꯣꯡꯆꯥꯗꯕ ꯈꯔ ꯃꯥꯌꯣꯛꯅꯈꯤ꯫ ꯃꯁꯤꯃꯛꯅ ꯍꯥꯟꯅꯒꯨꯝ ꯒꯥꯔꯤ ꯈꯨꯗꯤꯡꯃꯛꯇꯒꯤ ꯁꯦꯜ ꯈꯥꯏꯒꯠꯅꯕ ꯉꯝꯈꯤꯗꯦ꯫ ꯃꯔꯝ ꯑꯗꯨꯅ ꯍꯟꯗꯛꯇꯤ ꯃꯃꯥꯡꯒ ꯆꯥꯡꯗꯝꯅꯕꯗ ꯇꯦꯡꯕꯥꯡꯒꯤ ꯁꯦꯟꯐꯝ ꯑꯁꯤ ꯈꯔ ꯁꯣꯊꯩ ꯍꯥꯏꯅ ꯁꯥꯃꯨꯡꯅ ꯃꯈꯥ ꯇꯥꯅ ꯐꯣꯡꯗꯣꯛꯈꯤ꯫ LPG ꯗ꯭ꯔꯥꯏꯚꯔꯁ ꯍꯥꯏꯗꯅ ꯑꯩꯈꯣꯏꯒꯤ ꯏꯆꯤꯟ ꯏꯅꯥꯎꯁꯤꯡ ꯗ꯭ꯔꯥꯏꯚꯔ ꯃꯌꯥꯝꯅ ꯇꯧꯔꯒ ꯑꯩꯈꯣꯏꯒꯤ ꯃꯃꯥꯡ 2024ꯒꯤ ꯑꯥꯒꯁꯀꯤ ꯗꯦꯠ 31ꯗ ꯑꯩꯈꯣꯏꯒꯤ ꯁꯦꯛꯃꯥꯏꯗꯒꯤ ꯃꯥꯏꯕꯝ ꯀꯤꯁꯟ ꯍꯥꯏꯅ ꯑꯩꯈꯣꯏꯒꯤ ꯇꯦꯡꯀꯤ ꯒꯥꯔꯤ ꯊꯧꯕꯤꯔꯝꯕ ꯑꯩꯈꯣꯏꯒꯤ ꯏꯅꯥꯎ ꯑꯁꯤꯅ ꯑꯣꯖꯥ ꯑꯁꯤꯅ ꯑꯩꯈꯣꯏꯒꯤ ꯂꯩꯈꯤꯗꯕꯒꯤ ꯑꯩꯈꯣꯏꯒꯤ ꯇꯦꯡꯀꯤ ꯗ꯭ꯔꯥꯏꯚꯔꯁ ꯑꯃꯁꯨꯡ ꯑꯩꯈꯣꯏꯒꯤ LPGꯒꯤ ꯕꯨꯂꯦꯠ ꯗ꯭ꯔꯥꯏꯚꯔꯁꯤꯡꯁꯤꯒ ꯄꯨꯟꯁꯤꯜꯂꯒ ꯑꯩꯈꯣꯏꯅ ꯃꯥꯒꯤ ꯂꯩꯍꯧꯔꯤꯕ ꯐꯦꯃꯤꯂꯤꯁꯤꯡꯗꯨꯗ ꯑꯩꯈꯣꯏꯒꯤ ꯁꯦꯟꯈꯥꯏ ꯈꯥꯏꯒꯠꯅꯔꯒ ꯃꯥꯒꯤ ꯏꯃꯨꯡ ꯃꯅꯨꯡꯗ ꯁꯤꯟꯅꯕꯒꯤ ꯊꯧꯔꯝꯅꯤ ꯉꯁꯤꯒꯤ ꯑꯩꯈꯣꯏꯅ ꯇꯧꯖꯔꯤꯕꯁꯤ꯫ ꯏꯔꯣꯏꯅꯅ ꯑꯩꯈꯣꯏ ꯗ꯭ꯔꯥꯏꯚꯔ ꯗꯦ ꯂꯥꯛꯄꯁꯤꯒꯤ ꯏꯔꯣꯏꯅꯅ ꯑꯩꯈꯣꯏ ꯃꯥꯒꯤ ꯐꯦꯃꯤꯂꯤꯗ ꯉꯝꯖꯕ ꯈꯔ ꯑꯗꯨꯃꯥꯏꯅ ꯇꯧꯔꯒ ꯄꯩꯁꯥ ꯁꯤꯟꯅꯕꯒꯤ ꯊꯧꯔꯝ ꯁꯤꯟꯖꯕꯅꯤ꯫